ꯈ꯭ꯋꯥꯏꯗꯒꯤ ꯆꯤꯟꯕ ꯗꯨꯀꯥꯟꯁꯦ ꯁꯤꯁꯤꯅꯦ, ꯂꯨꯄꯥ 5ꯒꯤ ꯗꯨꯀꯥꯟꯁꯦ꯫ ꯃꯌꯥꯝꯁꯨ ꯑꯍꯣꯡꯕꯁꯦ ꯂꯣꯏ ꯄꯥꯝꯅꯕ ꯖꯥꯠꯅꯤ, ꯑꯩꯈꯣꯏ ꯈꯛꯇ ꯑꯣꯏꯕ ꯅꯤꯡꯉꯦ, ꯑꯗꯣ ꯑꯩꯈꯣꯏ ꯈꯛꯇ ꯑꯣꯏꯔꯝꯗ꯭ꯔꯦ꯫ ꯊꯤꯕ ꯀꯟꯕꯤꯌꯨ, ꯁꯣꯏꯗꯅ ꯐꯪꯉꯛꯀꯅꯤ ꯑꯄꯥꯝꯕꯗꯨ꯫ ꯉꯁꯥꯏꯒꯤ ꯐꯪꯗ꯭ꯔꯦꯅ ꯂꯩꯔꯨꯔꯕꯅꯤ, ꯑꯗꯣ ꯃꯥ ꯍꯣꯠꯅꯕ ꯀꯟꯕꯒꯤ ꯃꯇꯨꯡ ꯏꯟꯅ ꯍꯧꯖꯤꯛ ꯑꯃꯃꯨꯛ ꯐꯪꯈ꯭ꯔꯦ꯫ ꯅꯠꯇ꯭ꯔꯣ, ꯃꯌꯥꯡ ꯃꯆꯥꯕꯨ ꯐꯖꯅ ꯃꯔꯥꯡ ꯀꯥꯏ ꯐꯪꯉꯤ ꯀꯩꯅꯣ꯫ ꯃꯌꯥꯡ ꯃꯆꯥ ꯐꯖꯅ ꯃꯔꯥꯡ ꯀꯥꯏ ꯁꯤꯗꯩꯗ꯫ ꯇꯣ ꯑꯩ ꯎꯠꯂꯛꯏꯁꯤꯡꯁꯦ ꯃꯌꯥꯡ ꯉꯥꯛꯇꯅꯦ꯫ ꯁꯤꯗꯤ ꯅꯠꯇꯦ, ꯁꯤ ꯆꯠꯂꯤꯁꯤꯅ, ꯁꯤꯅ ꯃꯩꯇꯩꯅꯦ꯫ ꯃꯌꯥꯝ, ꯉꯁꯤꯗꯤ ꯑꯩꯈꯣꯏ ꯏꯟꯇꯔꯅꯦꯁꯅꯦꯜ ꯃꯥꯔꯀꯦꯠ ꯑꯃꯗ ꯂꯥꯛꯏꯅꯦ꯫ ꯌꯥꯝꯅ ꯀꯩꯅꯣ ꯇꯧꯕ ꯑꯐꯥꯎꯕ ꯏꯟꯇꯔꯅꯦꯁꯅꯦꯜ ꯃꯥꯔꯀꯦꯠꯅꯦ꯫ ꯃꯥꯔꯀꯦꯠ ꯑꯗꯨꯗꯤ ꯇꯨ ꯁꯤ ꯂꯩꯔꯦ꯫ ꯑꯩꯈꯣꯏ ꯑꯥꯔ ꯀꯦ ꯄꯨꯔꯝꯒꯤ ꯐ꯭ꯔꯥꯏꯗꯦ ꯃꯥꯔꯀꯦꯠ, ꯌꯥꯝ ꯃꯃꯤꯡ ꯆꯠꯄ ꯃꯥꯔꯀꯦꯠꯇꯨꯅꯦ꯫ ꯁꯤꯗꯅ ꯏꯟꯖꯥꯡ ꯍꯩ ꯔꯥꯗꯒꯤ ꯍꯧꯔꯦ꯫ ꯑꯗꯩ ꯃꯊꯪ ꯃꯊꯪ ꯑꯁꯣꯝꯗ ꯄꯣꯠ ꯃꯌꯥꯝ ꯑꯃ ꯂꯩꯔꯝꯃꯅꯤ꯫ ꯑꯗꯨ ꯎꯠꯈꯥꯏꯔꯒꯦ ꯃꯊꯪꯗ꯫ ꯑꯗꯨꯗꯤ ꯃꯌꯥꯝ ꯌꯦꯡꯉꯁꯤꯀꯣ꯫ ꯂꯨꯄꯥ 150ꯒꯤ ꯃꯔꯤꯅꯦꯌꯦ ꯇꯤ ꯁꯥꯔꯠꯁꯦ꯫ ꯃꯩ ꯇꯥꯔꯦ꯫ ꯁꯤ ꯃꯆꯨꯁꯦ ꯂꯥꯏꯠ ꯁꯦ ꯑꯩꯅ ꯁꯤ ꯅꯝꯃꯒ ꯀꯩꯅꯣ ꯇꯧꯕꯗꯨꯗ ꯁꯤꯗꯩꯗ ꯆꯠꯄ ꯑꯍꯟ ꯅꯨꯄꯤ ꯑꯃꯅ ꯍꯥꯏꯔꯝꯃꯤꯅꯦ, ꯃꯌꯥꯡꯅ ꯀꯩꯅꯣ ꯇꯧꯔꯒ ꯃꯄꯥꯟꯗ ꯌꯦꯡꯕꯗꯗꯤ ꯈꯪꯉꯣꯏ, ꯊꯥꯡꯒꯠꯂꯒ ꯌꯦꯡꯉꯣꯌꯦ ꯚꯤꯗꯤꯑꯣ ꯅꯝꯕ ꯃꯇꯝꯗ꯫ ꯌꯥꯝ ꯅꯨꯡꯁꯤꯅ ꯍꯥꯏꯔꯝꯕꯅꯦ꯫ ꯑꯩꯗ ꯆꯠꯈꯤꯕ ꯍꯅꯨꯕꯤ ꯑꯃꯅ ꯍꯥꯏꯔꯝꯃꯤꯅꯦ꯫ ꯑꯩ ꯚꯤꯗꯤꯑꯣ ꯅꯝꯕ ꯇꯥꯛꯄꯤꯔꯝꯃꯦ꯫ ꯁꯤꯗꯩꯗ ꯃꯃꯥ ꯃꯆꯥ ꯀꯥꯏ ꯂꯩꯈ꯭ꯔꯦ꯫ ꯁꯤꯗ ꯌꯦꯡꯉꯣ, ꯇꯦꯕꯜ ꯃꯆꯥ ꯃꯌꯥꯝꯁꯦ ꯑꯉꯥꯡ ꯃꯆꯥ ꯂꯥꯏꯔꯤꯛ ꯄꯥꯕꯒꯤ ꯃꯩ ꯇꯥꯔꯦ꯫ ꯌꯥꯝ ꯐꯖ ꯐꯖꯕ ꯇꯦꯕꯜ ꯃꯌꯥꯝ ꯂꯩꯔꯦ꯫ ꯍꯥ? ꯀꯔꯤ ꯌꯦꯡꯒꯦ ꯍꯥꯏꯅꯣ? ꯅꯪꯒꯤ ꯑꯃ ꯃꯆꯨ ꯀꯩꯅꯣ ꯇꯧꯊꯣꯛꯅꯕꯗꯨꯔꯣ? ꯀꯣꯟ ꯑꯍꯣꯕꯤꯗꯣ ꯑꯥꯗꯗꯤ ꯌꯥꯎꯔꯦ ꯇꯨ꯫ ꯑꯗꯨꯁꯨ ꯌꯥꯔꯦ꯫ ꯃꯌꯥꯝꯁꯤꯗ ꯔꯨꯃꯥꯜ, ꯑꯉꯥꯡꯒꯤ ꯔꯨꯃꯥꯜ ꯐꯖ ꯐꯖꯕ ꯌꯥꯎꯔꯦ꯫ ꯐꯤꯔꯣꯟ ꯍꯧꯔꯦ꯫ ꯑꯩ ꯈꯣꯡꯒ꯭ꯔꯥꯎ ꯐꯖꯕ ꯑꯝꯇ ꯂꯧꯈꯤꯒꯦꯔꯥ ꯈꯪꯗꯦꯅꯦ꯫ ꯁꯤꯗ ꯂꯨꯄꯥ 150ꯒꯤ ꯈꯣꯡꯒ꯭ꯔꯥꯎ ꯂꯩꯔꯦ, ꯐꯖ ꯐꯖꯕ꯫ ꯑꯁꯥꯡ ꯑꯁꯥꯡꯕ, ꯀꯥꯡ ꯆꯤꯛꯇꯅꯕ ꯁꯝꯃꯔꯒꯤ꯫ ꯌꯥꯎꯕ꯭ꯔꯥ? ꯂꯣꯏ ꯌꯥꯡꯕ꯭ꯔꯥ? ꯁꯤꯗ ꯀꯣꯟ ꯃꯌꯥꯝꯗꯣ ꯌꯦꯡꯉꯣ꯫ ꯁꯤꯅ ꯑꯥꯔ ꯀꯦ ꯄꯨꯔꯝꯒꯤ ꯐ꯭ꯔꯥꯏꯗꯦ ꯃꯥꯔꯀꯦꯠ꯫ ꯂꯨꯄꯥ 100, 150 ꯉꯥꯛꯇꯅꯦ ꯍꯧꯖꯤꯛꯐꯥꯎ ꯊꯦꯡꯅꯔꯤꯕ ꯃꯃꯜꯁꯦ꯫ ꯁꯤꯁꯨ 150, ꯁꯤ ꯂꯨꯄꯥ 100ꯒꯤ ꯖꯤꯟꯁ ꯉꯥꯛꯇꯅꯦ꯫ ꯑꯗꯣ ꯀꯦꯃꯦꯔꯥꯗꯗꯤ ꯃꯣꯏꯒꯤ ꯂꯥꯏꯠꯁꯤꯅꯀꯣ ꯃꯆꯨꯁꯦ ꯑꯝꯇ ꯐꯖꯗ꯭ꯔꯦꯕ꯫ ꯁꯤꯗꯩꯗ ꯁꯤꯂꯥꯅ ꯁꯤꯗ ꯆꯠꯂꯤꯁꯦ ꯑꯇꯩꯒꯤ ꯑꯃꯨꯛ ꯅꯠꯇꯦ, ꯁꯣꯂꯦ ꯚꯇꯨꯔꯦ ꯆꯥꯕꯅꯦꯌꯦ꯫ ꯑꯗꯨ ꯁꯣꯂꯦ ꯚꯇꯨꯔꯦ ꯂꯧꯒꯦ꯫ ꯁꯤꯗ ꯁꯣꯂꯦ ꯚꯇꯨꯔꯦ ꯂꯨꯄꯥ 30ꯅꯦ, ꯁꯤꯗꯗꯤ ꯍꯣꯡꯉꯦ꯫ ꯑꯩꯈꯣꯏ INAꯗꯅ ꯂꯨꯄꯥ 50꯫ ꯐꯨꯔꯤꯠ ꯐꯖ ꯐꯖꯕ ꯌꯥꯎꯔꯦ꯫ ꯂꯨꯄꯥ ꯀꯌꯥ ꯀꯌꯥꯒꯤꯅꯣ ꯁꯤꯗꯤ? ꯂꯨꯄꯥ 200꯫ ꯑꯗꯨꯒ ꯁꯤ ꯀꯣꯇꯟꯒꯤꯁꯤꯅ ꯂꯨꯄꯥ 100꯫ ꯑꯁꯤꯅ 100ꯒꯤ ꯑꯍꯨꯝ ꯐꯨꯔꯤꯠ ꯃꯆꯥꯁꯤꯅ꯫ ꯁꯤꯗꯅ ꯑꯩꯈꯣꯏꯒꯤ ꯊꯥꯡ ꯀꯔꯤ ꯀꯔꯥ ꯌꯣꯟꯕꯗꯨ ꯂꯩꯔꯦ꯫ ꯂꯨꯄꯥ 300ꯒꯤꯅꯦ ꯁꯤ ꯀꯩꯅꯣ ꯀꯨꯔꯇꯥꯁꯦ꯫ ꯀꯩꯗꯧꯗꯣꯏꯅꯣ ꯑꯩꯅ ꯁꯤ ꯇꯧꯔꯒ? ꯁꯤꯗꯅ ꯑꯩꯈꯣꯏ ꯍꯧꯖꯤꯛ ꯂꯨꯄꯥ 100ꯒꯤ ꯗꯨꯀꯥꯟꯗ ꯆꯪꯉꯛꯑꯦ꯫ ꯑꯁꯣꯝꯗ ꯂꯩꯔꯤꯕꯁꯤꯡꯁꯤꯅ ꯂꯨꯄꯥ 30 30ꯅꯤ ꯃꯆꯥꯁꯤꯅ, ꯑꯗꯨꯒ ꯁꯣꯝꯗ ꯈꯔ ꯈꯔ ꯆꯥꯎꯕ ꯂꯩꯔꯤꯈꯩꯁꯤꯅ ꯂꯨꯄꯥ 100, 100, 130ꯒ 130ꯒ꯫ ꯂꯩꯒꯦ ꯊꯣꯏꯊꯣꯏ, ꯁꯤꯅ ꯊꯣꯏꯊꯣꯏꯅ ꯂꯩꯌꯣꯌꯦ꯫ ꯀꯩ ꯃꯆꯨ ꯄꯥꯝꯒꯦ? ꯂꯧꯒꯦ, ꯂꯧꯒꯦ꯫ ꯉꯥꯏꯈꯣ, ꯃꯃꯥꯏ ꯄꯣꯠ ꯈꯟꯈꯤꯁꯅꯨ꯫ ꯑꯁ, ꯁꯤꯂꯥꯅ ꯄꯥꯝꯕ ꯕꯥꯔꯇꯤꯟ ꯃꯆꯥ ꯑꯃ ꯌꯥꯎꯔꯦ꯫ ꯁꯤꯁꯤꯅ ꯂꯨꯄꯥ 20, ꯂꯨꯄꯥ 20 20ꯒꯤꯅꯦꯕ ꯁꯤꯁꯤꯅ꯫ ꯍꯥꯏꯗꯤ ꯀꯩꯅꯣꯒꯨꯝꯕ ꯇꯧꯕꯗ꯫ ꯃꯥꯁꯤ RK ꯄꯨꯔꯝꯗꯕꯨ ꯁꯤꯒꯤ ꯐ꯭ꯔꯥꯏꯗꯦ ꯃꯥꯔꯀꯦꯠꯇꯕꯨ ꯂꯥꯛꯑꯕ, ꯁꯤꯂꯥ ꯑꯇꯩ ꯂꯩꯇ꯭ꯔꯁꯨ ꯁꯤꯒꯨꯝꯕ ꯃꯀꯛ ꯃꯅꯥꯎꯁꯦ ꯃꯥꯁꯤ ꯑꯗꯨꯝ ꯈꯟꯅꯤꯕꯀꯣ꯫ ꯀꯩ ꯀꯩꯅꯣ ꯈꯪꯗꯦ꯫ ꯁꯤ ꯍꯌꯦꯡ ꯂꯥꯏꯒꯤ ꯀꯩꯅꯣ ꯇꯧꯕꯗꯣ꯫ ꯍꯣ, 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 ꯍꯣ꯫ ꯃꯥ ꯄꯣꯠ ꯃꯆꯥ ꯃꯁꯨ ꯎ ꯌꯥꯗꯦꯕ ꯁꯤꯁꯦ꯫ ꯃꯥꯒꯤ ꯇꯣꯉꯥꯟꯕ ꯂꯥꯏꯅꯥ ꯑꯃ ꯂꯩꯌꯦꯕ꯫ ꯄꯣꯠ ꯃꯆꯥ ꯎ ꯌꯥꯗꯕ ꯑꯃ꯫ ꯃꯥꯁꯤ ꯕꯣꯟ ꯀꯥꯝꯃꯤꯁꯦ ꯁꯤ ꯄꯥꯝꯃꯦ꯫ ꯂꯨꯄꯥ 10 ꯄꯤ, ꯁꯤꯗꯗꯤ ꯍꯣꯡꯉꯤ꯫ ꯑꯩꯈꯣꯏꯗꯨꯗꯗꯤ 20ꯗꯩ ꯇꯥꯔꯣꯏ꯫ ꯁ꯭ꯋꯥꯏꯗꯅ ꯄꯣꯠꯁꯦ ꯍꯣꯡꯉꯤ꯫ ꯁꯦꯠꯀꯗꯕ ꯌꯦꯡꯉꯤꯅꯦ ꯊꯣꯏꯊꯣꯏꯒꯤ꯫ ꯊꯥꯏꯅꯒꯤ ꯈꯨꯖꯤ ꯃꯔꯩ ꯃꯔꯩ ꯇꯥꯕꯤ ꯍꯥꯏꯕ꯭ꯔꯥ? भैया, ये कितना है? 10.5 का ही है꯫ ꯁꯤ ꯂꯨꯄꯥ 10ꯒꯤ ꯗꯨꯀꯥꯟꯅꯤ꯫ ꯁꯤꯁꯤꯅ ꯂꯨꯄꯥ 10 10ꯅꯤ꯫ ꯁꯤꯂꯥ, ꯁꯤꯒꯨꯝꯕꯁꯤꯗꯤ ꯄꯥꯝꯗ꯭ꯔꯣ? ꯑꯩꯅ ꯑꯁꯤ ꯆꯦꯠꯂꯦꯅ ꯁꯤ ꯈꯟꯒꯦꯕ꯫ ꯑꯗꯨ ꯆꯦꯠꯄ꯭ꯔꯥ ꯌꯦꯡꯒꯦ꯫ ꯆꯦꯠꯇꯦ꯫ ꯍꯥꯏꯗꯤ ꯏꯊꯣꯠ ꯊꯣꯠꯂꯦꯕ꯫ ꯌꯥꯔꯣꯏ꯫ ꯁꯤꯁꯦ ꯆꯦꯠꯂꯦꯅ ꯑꯩꯅ ꯁꯤ ꯁꯤꯜꯂꯦꯕ꯫ ꯁꯤꯁꯦ ꯂꯧꯕꯤꯒꯦ꯫ ꯁꯤꯅ ꯂꯨꯄꯥ 10 ꯗꯨꯀꯥꯟꯒꯤ ꯃꯄꯨꯅꯤ ꯁꯤꯗ ꯂꯩꯔꯤꯁꯤꯅ, ꯑꯁꯤꯗ ꯂꯦꯞꯄꯤꯁꯦ꯫ ꯁꯤꯅ ꯂꯨꯄꯥ 10ꯒꯤ ꯀꯁꯇꯃꯔꯅꯤ ꯁꯤꯗ ꯂꯩꯔꯤꯁꯤꯅ꯫ ꯁꯤꯅ ꯃꯄꯨ, ꯁꯤꯅ ꯀꯁꯇꯃꯔ, ꯁꯤꯅ ꯂꯨꯄꯥ 10ꯒꯤ ꯗꯨꯀꯥꯟ꯫ ꯊꯣꯏꯊꯣꯏꯗꯤ ꯂꯨꯄꯥ 10 ꯄꯤꯕ ꯃꯥꯒꯤ ꯀꯩꯅꯣ ꯇꯧꯁꯦ, ꯑꯩꯈꯣꯏꯒꯤ ꯀꯣꯡꯒꯣꯟ ꯀꯥꯞ ꯊꯣꯛꯄꯤꯁꯦ ꯑꯁꯤ ꯂꯩꯈꯤꯕꯗꯩꯗꯤ ꯃꯨꯛꯈ꯭ꯔꯦ, ꯅꯤꯡꯉꯥꯏꯒ ꯑꯝꯇ ꯇꯧꯈꯤꯗ꯭ꯔꯦ꯫ ꯑꯄꯥꯛꯄ ꯉꯥꯛꯇꯔ ꯀꯩꯅꯣ ꯑꯣꯏꯔꯦ꯫ ꯃꯆꯥꯁꯨ ꯌꯥꯎꯔꯦ꯫ ꯁꯤ ꯉꯁꯪ ꯉꯥꯡꯉꯦ, ꯇꯜꯂꯦ꯫ ꯁꯤꯗꯩꯗ ꯃꯨꯛꯇꯥꯒꯁꯨ ꯌꯥꯎꯔꯤꯅꯦ꯫ ꯌꯥꯔꯦ, ꯑꯗꯨ ꯈꯛꯇꯪ ꯂꯧꯔꯣ꯫ ꯀꯩꯅꯣ ꯇꯧ꯫ ꯙꯨꯞ ꯌꯨꯡꯅꯕꯁꯦ꯫ ꯁꯤ ꯄꯣꯔꯛꯏꯁꯤꯅ ꯅꯨꯡꯉꯥꯏꯕ ꯑꯅꯤꯁꯨꯕ꯫ ꯑꯠꯆꯥ꯫ ꯑꯗꯣ ꯅꯪꯗꯤ ꯙꯨꯞ ꯌꯨꯡꯅꯕꯒꯤ ꯈꯛ ꯅꯠꯇꯅ ꯑꯁꯤꯒꯨꯝꯕ ꯃꯆꯥ ꯃꯁꯨ ꯌꯣꯟꯕꯁꯦ ꯌꯥꯝ ꯉꯥꯎꯋꯦꯀꯣ꯫ ꯑꯩ ꯂꯥꯏꯒꯤ ꯄꯣꯠꯁꯦ ꯌꯥꯝ ꯁꯤꯗꯅ ꯂꯨꯄꯥ 100ꯒꯤ ꯐꯨꯔꯤꯠ꯫ ꯁꯤꯗꯤ ꯅꯨꯄꯥ ꯃꯆꯥꯒꯤ ꯃꯥꯜꯂꯦ꯫ ꯅꯨꯄꯤ ꯃꯆꯥꯒꯤ ꯑꯁꯣꯟ ꯌꯥꯎꯔꯦ ꯇꯨ꯫ ꯁꯨꯃꯥꯏꯅꯒ ꯇꯧꯕꯗꯅꯦ, ꯑꯆꯧꯕ ꯌꯥꯎꯔꯗꯤ ꯐꯖꯕ꯫ ꯑꯗꯨꯗꯤ ꯃꯃꯜ ꯑꯃꯨꯛ ꯍꯦꯜꯂꯛꯀꯅꯤ, ꯂꯨꯄꯥ 100ꯗꯩꯗꯤ ꯐꯪꯉꯣꯏ꯫ ꯃꯅꯨꯡꯁꯤꯗ ꯌꯥꯝ ꯏꯪꯅ ꯆꯤꯛꯅ ꯌꯦꯟ ꯗꯨꯀꯥꯟ ꯑꯃꯁꯨ ꯐꯝ ꯂꯩꯔꯝꯃꯤ ꯇꯧꯔꯤꯁꯤ꯫ ꯁꯤ ꯕꯤꯂꯦꯁꯤꯒꯤ ꯆꯥꯅꯤ꯫ ꯀꯥ? ꯍꯥ? ꯌꯥꯝ ꯆꯣꯟꯕꯁꯨ ꯅꯠꯇꯕꯁꯦ꯫ ꯌꯦꯡꯉꯣ ꯅꯥꯞ ꯇꯝꯃꯒ꯫ ꯁꯤ ꯀꯂꯔꯁꯦ ꯀꯔꯝꯕ ꯄꯥꯝꯃꯤ? ꯕ꯭ꯂꯨ ꯄꯥꯝꯃꯤ꯫ ꯍꯧꯖꯤꯛ ꯁꯥꯕꯁꯤꯗ ꯅꯨꯡꯉꯥꯏꯒꯗꯕ ꯌꯦꯡꯉꯣꯕ, ꯀꯣꯇꯟ ꯑꯣꯏꯔꯗꯤ꯫ ꯅꯨꯡꯉꯥꯏꯅꯤꯌꯦ꯫ ꯌꯨꯝꯗ ꯁꯨꯝ ꯂꯩꯕꯗ ꯂꯤꯠꯅꯅꯕꯗꯣ꯫ ꯆꯥꯕ ꯆꯥꯒꯗ꯭ꯔꯣ? ꯑꯗꯨ ꯄꯤꯛꯑꯣꯏꯗ꯭ꯔꯣ? ꯄꯤꯛꯀꯅꯤꯌꯦ꯫ ꯌꯥꯝ ꯆꯥꯎꯕꯗꯨꯅꯅꯦ ꯍꯦꯛꯇ ꯁꯥꯡꯗꯣꯛ ꯍꯥꯏꯗꯤ ꯊꯣꯏꯊꯣꯏꯁꯦ ꯊꯥꯖꯗꯅ ꯋꯥꯡꯉꯕꯅꯦꯕ꯫ ꯆꯥꯔꯣꯏ, ꯑꯝꯇ ꯆꯥꯔꯣꯏ ꯁꯤꯂꯥ꯫ ꯑꯣ, ꯂꯧꯊꯣꯛꯑ ꯆꯦꯛ ꯇꯧ꯫ ꯍꯥꯏꯗꯤ ꯂꯩꯁꯟꯗ꯭ꯔꯤꯉꯩꯗ ꯆꯦꯛ ꯇꯧꯑꯣꯕ꯫ ꯆꯥꯗ꯭ꯔꯗꯤ ꯅꯨꯡꯉꯥꯏꯇꯦꯕ꯫ ꯆꯥꯔꯣꯏ ꯑꯗꯨꯗꯤ꯫ ꯄꯥꯏꯒꯦ, ꯄꯥꯏꯒꯦ, ꯄꯥꯏꯒꯦ꯫ ꯁꯤꯗꯤ ꯁ꯭ꯋꯤꯃꯤꯡ ꯄꯨꯜꯗ ꯏꯔꯣꯏꯕ ꯑꯉꯥꯡ ꯃꯥꯜꯂꯤꯌꯦ꯫ ꯑꯩꯅꯅꯦ ꯁꯤ ꯄꯥꯝꯃꯦ꯫ ꯄꯥꯝꯃꯦ, ꯐꯖꯩ ꯍꯥꯏꯔꯁꯨ ꯆꯥꯗꯕ ꯐꯨꯔꯤꯠꯇꯨꯗꯤ ꯂꯩꯁꯜꯂꯒ ꯀꯗꯥꯏ ꯀꯩꯗꯧꯔꯨꯅꯤ? ꯃꯊꯛꯇ ꯈꯔ ꯋꯥꯡꯅ ꯁꯤꯕꯣꯛ ꯂꯥꯛꯍꯟꯒꯗꯧꯅꯦ꯫ ꯀꯧꯗ꯭ꯔꯣ? ꯑꯗꯨꯅꯦ, ꯑꯗꯨ ꯀꯥꯟꯅꯔꯣꯏ꯫ ꯍꯧꯖꯤꯛ ꯀꯟꯅ ꯈꯜꯂꯤ, ꯏꯄꯦꯟ ꯄꯦꯟꯗ꯭ꯔꯤ꯫ ꯃꯥꯅ ꯄꯥꯝꯕꯁꯤ ꯁꯤꯃ ꯏꯑꯣꯏ ꯑꯣꯏꯗ꯭ꯔꯤ꯫ ꯑꯣ, ꯑꯁꯤꯃꯕꯨꯗꯤ ꯂꯧꯈ꯭ꯔꯅꯤ, ꯑꯗꯨ ꯑꯣꯏꯔꯒꯁꯨ ꯃꯥ ꯑꯇꯣꯞꯄ ꯑꯃ ꯌꯦꯡꯉꯤ ꯀꯟꯅ ꯍꯧꯖꯤꯛ꯫ ꯋꯥ꯫ ꯍꯣꯠꯄꯨ ꯍꯣꯠꯅꯔꯕꯗꯤ, ꯀꯟꯕꯨ ꯀꯜꯂꯕꯗꯤ ꯃꯥꯒꯤ ꯍꯧꯖꯤꯛ ꯄꯥꯝꯖꯕ ꯑꯃꯃꯨꯛ ꯐꯪꯈ꯭ꯔꯦ꯫ ꯃꯌꯥꯝ ꯑꯗꯨꯅ ꯍꯣꯠꯅꯕ ꯂꯦꯞꯄꯤꯒꯅꯨ꯫ ꯑꯩꯈꯣꯏꯒꯤ ꯊꯤꯕ ꯀꯟꯕꯤꯌꯨ, ꯊꯤꯕ ꯀꯟꯕꯤꯌꯨ, ꯁꯣꯏꯗꯅ ꯐꯪꯉꯛꯀꯅꯤ ꯑꯄꯥꯝꯕꯗꯨ꯫ ꯉꯁꯥꯏꯒꯤ ꯐꯪꯗ꯭ꯔꯦꯅ ꯂꯩꯔꯨꯔꯕꯅꯤ, ꯑꯗꯣ ꯃꯥ ꯍꯣꯠꯅꯕ ꯀꯟꯕꯒꯤ ꯃꯇꯨꯡ ꯏꯟꯅ ꯍꯧꯖꯤꯛ ꯑꯃꯃꯨꯛ ꯐꯪꯈ꯭ꯔꯦ꯫ ꯍꯥꯎ꯫ ꯋꯥ꯫ ꯍꯣꯔꯦꯟ ꯌꯨꯝ ꯌꯧꯔꯒ ꯑꯃꯨꯛ ꯀꯣꯡꯒꯣꯟ ꯊꯣꯛꯍꯜꯂꯁꯦ, ꯕꯣꯟ ꯀꯥꯝꯅꯕ꯫ ꯁꯣꯝ ꯅꯥꯀꯟꯗꯅ ꯑꯃꯨꯛ ꯁ꯭ꯀꯨꯜ ꯕꯦꯒ ꯃꯌꯥꯝ ꯂꯝꯕꯤꯁꯤꯗ ꯃꯌꯥꯏꯁꯤꯗ ꯌꯣꯜꯂꯤ꯫ ꯁꯤꯗꯅ ꯌꯦꯡꯉꯣ, ꯂꯩꯁꯥꯕꯤ ꯃꯌꯥꯝ ꯂꯩꯔꯦ ꯁ꯭ꯋꯥꯏꯁꯤꯗ꯫ ꯇꯨ ꯄꯔꯦꯡ ꯄꯔꯦꯡ ꯌꯥꯜꯂ ꯌꯥꯜꯂ ꯂꯩ꯫ ꯑꯁꯣꯝꯗꯅ ꯃꯧ ꯑꯣꯏꯔ ꯃꯥꯜꯂꯦ꯫ ꯁꯤꯗꯅ ꯄꯥꯈꯪ ꯃꯆꯥ ꯃꯌꯥꯝ ꯂꯩꯔꯦ ꯏꯟꯈꯠꯂꯛꯄ꯫ ꯁꯤꯅ ꯕꯥꯏꯛ ꯊꯧꯕ ꯀꯥꯡꯕꯨꯅꯤ꯫ ꯁ꯭ꯋꯥꯏꯗ ꯑꯃꯨꯛ ꯄꯥꯛꯊꯈ꯭ꯔꯦ꯫ ꯂꯨꯄꯥ 10 10 ꯍꯥꯏꯔꯣ? ꯀꯤꯆꯟꯒꯤ ꯇꯩꯊꯣꯛꯅꯅꯕ, ꯗꯁꯇꯔ, ꯑꯃꯣꯠꯄ ꯇꯩꯊꯣꯛꯅꯅꯕ꯫ ꯁꯤꯗꯩꯗ ꯍꯧꯖꯤꯛ ꯐꯣꯔꯦꯟꯒꯤ ꯕ꯭ꯔꯥꯟ ꯃꯌꯥꯝꯒꯤ ꯖꯤꯟꯁ ꯃꯌꯥꯝ ꯐꯪꯉꯦ꯫ ꯍꯥ? ꯃꯉꯥ ꯂꯧꯁꯤꯜꯂꯛꯑꯒꯦ, ꯑꯗꯨ ꯂꯥꯛꯇꯣꯏ꯫ ꯍꯣꯏ, 10ꯒꯨꯝꯕ ꯂꯧꯔꯁꯤ꯫ ꯁꯤ ꯃꯉꯥꯁꯤ ꯂꯧꯁꯤꯜꯂꯛꯑꯒꯦ꯫ ꯅꯃꯥꯏ ꯅꯃꯤꯠ ꯇꯥꯒꯦꯁꯨ ꯑꯗꯨꯝ ꯂꯣꯏ ꯌꯥꯔꯅꯤ꯫ ꯁꯦ꯫ ꯑꯩꯗꯤ ꯃꯣꯗꯤꯕꯨ ꯃꯥꯜꯂꯨꯔꯦ, ꯃꯣꯗꯤ ꯃꯆꯤꯟ ꯃꯅꯥꯎꯒ ꯃꯥꯜꯂꯦ꯫ ꯍꯧꯖꯤꯛ ꯃꯊꯪ ꯃꯊꯪ ꯂꯩꯔꯛꯄꯗꯨꯅ ꯁꯤꯒꯤ ꯐꯤꯁꯤ ꯎꯕꯗ ꯀꯅꯥ ꯃꯥꯜꯂꯤ? ꯁꯤꯗꯤ ꯌꯥꯝꯅ ꯁꯥꯊꯤꯕ ꯀꯥꯡꯕꯨꯗꯨꯒꯤ ꯃꯥꯜꯂꯤ꯫ ꯁꯤꯗꯗꯤ ꯑꯉꯥꯡꯒꯤ ꯁꯥꯟꯅꯄꯣꯠ ꯃꯌꯥꯝ ꯂꯩꯔꯦ꯫ ꯁꯤꯗ ꯊꯣꯏꯊꯣꯏꯒꯤ ꯈꯣꯡꯒ꯭ꯔꯥꯎ 100ꯒꯤ ꯃꯔꯤ꯫ ꯃꯥꯏ ꯁꯝꯃꯔꯒꯤ ꯈꯣꯡꯒ꯭ꯔꯥꯎ꯫ ꯑꯗꯨ ꯆꯥꯎꯕꯗꯨꯅ ꯐꯠꯇ꯭ꯔꯣ? ꯅꯠꯇꯦ, ꯁꯥꯏꯖꯇꯣ ꯁꯤ ꯂꯧꯒꯦ ꯇꯧꯕ꯫ ꯁꯤ ꯃꯌꯥꯝ ꯁꯤꯗꯗꯤ ꯖꯣꯀꯤꯒꯤ ꯂꯩꯔꯦ, ꯌꯥꯝ ꯐꯩ꯫ ꯄꯨꯔꯥ ꯁꯣꯔꯨꯝꯗꯩ ꯂꯧꯊꯣꯛꯑ ꯁꯤ ꯊꯝꯃꯤꯅꯦ, ꯁꯣꯔꯨꯝꯗ ꯁꯤꯠꯇꯦꯅ ꯁ꯭ꯋꯥꯏꯗꯅ ꯁꯤꯠꯂꯦꯅ꯫ ꯍꯥꯟꯅ ꯁꯣꯔꯨꯝꯗ ꯂꯩꯔꯝꯕ ꯉꯥꯛꯇꯅꯤ ꯄꯣꯠꯁꯦ꯫ ꯁꯤꯒꯤ ꯗꯨꯀꯥꯟꯁꯤꯗ ꯐꯪꯕꯁꯦ, ꯁꯤꯒꯤ ꯗꯨꯀꯥꯟꯁꯤꯗ ꯂꯨꯄꯥ 100, 150, 200ꯗꯤ ꯇꯥꯡꯈ꯭ꯔꯦ ꯀꯌꯥꯝꯅ, ꯍꯥꯏꯗꯤ ꯕ꯭ꯔꯥꯟ ꯑꯐꯕꯗ ꯆꯤꯡꯈ꯭ꯔꯦ ꯁꯤꯗꯩꯗ 200ꯗ ꯐꯪꯕꯁꯤꯗꯤ꯫ ꯑꯌꯥꯝꯕꯅ ꯂꯨꯄꯥ 100 ꯉꯥꯛꯇꯅꯤ, 100, 150, 50, 150, 150ꯒ 100ꯒꯤꯁꯤꯅ ꯌꯥꯝꯅ ꯀꯣꯃꯟ ꯑꯣꯏꯅ ꯐꯪꯉꯦ꯫ ꯑꯗꯨꯒ ꯂꯨꯄꯥ 200ꯁꯤꯅ ꯌꯥꯝꯅ ꯍꯥꯏ ꯐꯥꯏ ꯑꯣꯏꯕ꯫ ꯑꯁ, ꯁꯤ ꯈꯨꯇꯥꯡ ꯊꯤꯕ ꯑꯃ ꯌꯥꯎꯔꯦ, ꯂꯨꯄꯥ 300 ꯄꯤ ꯁꯤꯗꯤ꯫ ꯁꯤꯗꯤ ꯂꯨꯄꯥ 300ꯅꯤ꯫ 300ꯒꯤꯗꯤ ꯑꯩꯈꯣꯏ ꯀꯨꯏꯅ ꯌꯦꯡꯉꯔꯣꯏꯒꯦ, ꯇꯥꯡꯃꯟꯈ꯭ꯔꯦ꯫ 50ꯒ 100ꯒꯗꯤ ꯊꯤꯖꯒꯦ꯫ ꯉꯝꯃꯒꯗꯤ 150 ꯄꯤꯕꯁꯨ ꯂꯩꯒꯦꯅꯗꯤ ꯈꯜꯂꯤ꯫ ꯃꯌꯥꯝ ꯉꯥꯏꯍꯥꯛ ꯈꯗꯥꯡ ꯅꯣꯝꯖꯕꯅꯤ, ꯋꯥꯔꯧꯕꯤꯕ ꯌꯥꯗꯦꯀꯣ꯫ ꯁꯤꯂꯥ, ꯀꯣꯛ ꯈꯨꯝꯅꯕ ꯂꯩꯗꯣꯏꯔꯣ, ꯄꯥ? ꯄꯦꯊꯥ, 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 ꯁꯤꯗꯅ ꯄꯦꯊꯥ ꯂꯩꯔꯦ꯫ ꯁꯤꯂꯥꯒꯤ ꯐꯦꯚꯣꯔꯥꯏꯠꯅꯤ ꯁꯤꯁꯦ, ꯆꯥꯎ ꯌꯥꯗꯕꯩ ꯋꯥꯅꯤ꯫ ꯕꯤꯁꯀꯤꯠ ꯌꯣꯜꯂꯦ ꯁꯤꯗꯩꯗ꯫ ꯊꯥꯏꯅꯒꯤ ꯑꯩꯅ ꯕ꯭ꯂꯣꯛ ꯅꯝꯈꯤꯕꯗꯨꯗ ꯅꯤꯡꯁꯤꯡꯉꯤꯕ꯭ꯔꯥ? ꯂꯨꯄꯥ 5ꯒꯤ ꯗꯨꯀꯥꯟ ꯍꯥꯏꯕꯗꯨꯅꯤ ꯁꯤꯅ꯫ ꯁꯤꯗ ꯌꯥꯎꯕ ꯈꯨꯗꯤꯡꯃꯛ ꯂꯨꯄꯥ 5 5ꯅꯦ꯫ ꯃꯁꯥꯅꯁꯨ ꯂꯥꯎꯖꯔꯦ꯫ ꯑꯗꯨꯅ ꯁꯤꯗꯩꯗꯗꯤ ꯑꯩꯈꯣꯏꯅ ꯌꯦꯡꯉꯛꯄ ꯗꯨꯀꯥꯟ ꯃꯌꯥꯝꯗ ꯈ꯭ꯋꯥꯏꯗꯒꯤ ꯆꯤꯟꯕ ꯗꯨꯀꯥꯟꯁꯦ ꯁꯤꯁꯤꯅꯦ, ꯂꯨꯄꯥ 5ꯒꯤ ꯗꯨꯀꯥꯟꯁꯦ꯫ ꯃꯌꯥꯝꯁꯨ ꯑꯍꯣꯡꯕꯁꯦ ꯂꯣꯏ ꯄꯥꯝꯅꯕ ꯖꯥꯠꯅꯤ꯫ ꯑꯩꯈꯣꯏ ꯈꯛꯇ ꯑꯣꯏꯕꯣꯏ ꯅꯤꯡꯉꯦ, ꯑꯗꯣ ꯑꯩꯈꯣꯏ ꯈꯛꯇ ꯑꯣꯏꯔꯝꯗ꯭ꯔꯦ꯫ 5 रुपये सेल, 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 देख लो, 5 रुपये सेल, 5 रुपये सेल, 5 रुपये सेल। आइए जी, चले आइए जी, 5-5 रुपये, 5-5 रुपये, 5-5 रुपये, 5 रुपये सेल, देखो, 5 रुपये सेल, 5 रुपये सेल, 5 रुपये सेल। ꯁꯤꯒꯤ ꯆꯥꯃꯁꯤ ꯌꯥꯠꯅꯤ ꯍꯥꯏꯔꯤꯕ ꯐꯣꯛꯀꯥꯁꯦ ꯌꯦꯡꯉꯣ꯫ आ जाओ, चले आइए बहन जी, 5 रुपये सेल, देख लो, 5 रुपये सेल, 5 रुपये सेल, 5 रुपये सेल। ओए, क्या बढ़िया बढ़िया सामान ले जाइए जी, 5-5 रुपये, 5-5 रुपये, 5 रुपये। 5 रुपये सेल, देखो, 5 रुपये सेल, 5 रुपये सेल, 5 रुपये सेल। चले आइए, चले आइए, चले आइए। 5 रुपये सेल, 5 रुपये सेल, 5 रुपये। ꯂꯨꯄꯥ 5 ꯄꯤꯕ ꯅꯪ ꯀꯔꯤꯅꯦ ꯈꯜꯂꯤꯅꯣ? 5 रुपये सेल, 5 रुपये सेल, 5 रुपये। ꯃꯃꯥꯡꯗ ꯃꯥ ꯂꯩꯔꯤꯅꯤ, ꯂꯨꯄꯥ 5 ꯍꯥꯏꯕꯗ ꯂꯥꯏꯒꯤꯅꯦꯅ ꯂꯣꯏ ꯀꯣꯛꯈ꯭ꯔꯦ꯫ ꯀꯣꯔꯤꯒꯤꯅꯦ ꯂꯩꯔꯒ ꯂꯥꯁꯇ ꯀꯩꯅꯣ ꯑꯃꯨꯕ ꯑꯣꯟꯈ꯭ꯔꯤꯔꯕ? ꯂꯈꯥꯒꯤ꯫ ꯁꯤꯗꯅ ꯃꯁꯥꯂꯥ ꯀꯔꯤ ꯀꯔꯥ ꯌꯥꯝ ꯂꯩꯔꯦ꯫ ꯃꯌꯥꯝ ꯌꯥꯝ ꯆꯥꯎꯋꯦ ꯁꯤ ꯃꯥꯔꯀꯦꯠꯁꯦ ꯊꯥꯖꯗꯅꯀꯣ꯫ ꯑꯩꯈꯣꯏꯅ ꯃꯃꯥꯡꯒꯤ ꯀꯣꯇꯂꯥꯒꯤꯗꯨꯒꯗꯤ ꯌꯥꯝ ꯄꯤꯛꯑꯦꯕꯀꯣ, ꯑꯗꯨꯗꯤ ꯄꯨꯔꯥ ꯅꯅꯥꯎ ꯇꯥꯔꯦ꯫ ꯁꯤꯃꯗꯤ ꯄꯨꯔꯥ, ꯁꯤꯁꯤꯗꯤ ꯑꯩꯈꯣꯏꯒꯤ ꯏꯟꯇꯔꯅꯦꯁꯅꯦꯜ ꯃꯥꯔꯀꯦꯠ ꯃꯌꯥꯝꯒꯤ ꯁꯤꯁꯦ ꯃꯄꯥ ꯇꯥꯔꯦ, ꯕꯥꯞ꯫ ꯂꯩꯅꯤꯡꯕ ꯃꯌꯥꯝ ꯌꯥꯎꯋꯦꯕ, ꯑꯩꯒꯤ ꯂꯣꯏ ꯂꯩꯔꯝꯅꯦ, ꯂꯩꯇ꯭ꯔꯦ ꯍꯥꯏꯕ꯫ ꯃꯥꯅꯦ꯫ ꯑꯩꯗꯤ ꯂꯩꯌꯣ ꯁꯠꯂꯒꯦ ꯍꯥꯏꯕꯅꯦ, ꯑꯗꯣ ꯃꯥ ꯄꯨꯕ ꯉꯝꯃꯣꯏ꯫ ꯑꯩꯁꯨ ꯈꯨꯠ ꯌꯥꯗꯕ꯫ ꯑꯗꯨꯅ ꯅꯪ ꯄꯨ ꯉꯝꯃꯣꯏꯗꯧꯔꯗꯤ ꯑꯩꯁꯨ ꯈꯨꯠ ꯌꯥꯗꯕꯅ ꯎꯄꯥꯏ ꯂꯩꯇꯦꯅ ꯂꯩꯗ꯭ꯔꯦ꯫ ꯀꯔꯤꯅꯣ ꯃꯥꯏꯁꯤ ꯌꯣꯜꯂꯤꯁꯦ? ꯑꯗꯨꯏ ꯃꯆꯥꯗ ꯀꯩꯗꯧꯅꯕꯅꯣ? ꯌꯦꯡꯉꯗꯤ ꯑꯆꯧꯕ ꯍꯪꯒꯗꯕꯅꯤ꯫ भैया, कितना का ये? ये वाला? हाँ। ꯁꯤꯒꯨꯝꯕ ꯆꯦꯟꯖꯥꯡ꯫ ꯅꯠꯇꯦ, ꯄꯣꯠ ꯆꯩ ꯂꯩꯔꯗꯤ ꯁꯤꯅ ꯍꯦꯟꯅ ꯆꯟꯅꯤ ꯍꯥꯏꯕ꯫ ꯁꯤꯁꯨ ꯆꯦꯟ ꯄꯥꯜꯂꯦ꯫ ꯊꯝꯕ ꯃꯇꯝꯗ ꯊꯝꯕ ꯌꯥꯕ ꯑꯁꯤꯒꯨꯝꯕꯁꯤꯅ ꯐꯠꯇ꯭ꯔꯣ? ꯑꯣ꯫ ꯑꯗꯨꯅꯦ ꯑꯩꯅ ꯍꯥꯏꯅꯤꯡꯉꯤꯁꯦ꯫ ꯁꯤꯒꯨꯝꯕ ꯑꯃꯇꯪ ꯂꯩꯔꯛꯄꯗꯤ ꯌꯥꯏ, ꯂꯩꯁꯤꯜꯂ ꯊꯝꯁꯤꯔꯥ? ꯌꯦꯡꯉꯣ, ꯈꯜꯂꯣ, कौन सा चाहिए? ꯂꯨꯄꯥ 100, 100ꯅꯤ꯫ ꯀꯟꯕꯗꯤ ꯑꯃꯁꯤꯅ ꯍꯦꯜꯂꯣꯏꯗ꯭ꯔꯥ? ꯈꯪꯗꯦ, ꯌꯦꯡꯉꯣ ꯃꯑꯣꯡꯗꯣ꯫ ꯃꯁꯛꯄꯨꯗꯤ ꯐꯖꯩ꯫ ꯂꯨꯄꯥ 100ꯅꯤꯌꯦ ꯃꯌꯥꯝꯁꯦ꯫ ꯕꯣꯔꯥꯒꯤꯁꯦ ꯐꯖꯕ꯭ꯔꯥ ꯐꯖꯗꯕ꯭ꯔꯥ ꯌꯦꯡꯉꯣ, ꯌꯥꯅꯤꯡꯕ꯭ꯔꯥ ꯌꯥꯅꯤꯡꯗꯕ꯭ꯔꯥ? ꯅꯠꯇ꯭ꯔꯒꯅ ꯀꯔꯝ ꯑꯃꯨꯕꯒꯨꯝꯕꯁꯦ ꯑꯣꯏꯅ ꯇꯧꯁꯤꯔꯥ? ले लो, बड़ा साइज है, इससे बड़ा है, ये दो। ꯑꯗꯨꯝ ꯌꯥꯟꯕ, ꯁꯤꯁꯤꯅ ꯀꯩꯅꯣꯗ ꯌꯥꯜꯂꯛꯄꯒꯤ꯫ ꯁꯤꯗꯩꯁꯤꯅ ꯑꯃꯨꯛ ꯕꯦꯒꯀꯤ ꯂꯣꯏ ꯐꯪꯉꯦ ꯁꯤꯗꯩꯗ꯫ ꯄꯣꯠꯁꯦ ꯑꯔꯣꯏꯕꯤꯅꯤ ꯁꯤꯗ ꯐꯪꯉꯤꯁꯦ꯫ ꯐꯨꯔꯤꯠ ꯐꯤꯔꯣꯟ ꯈꯛꯇ ꯅꯠꯇꯦ, ꯃꯣꯝꯄꯥꯛ ꯐꯤꯗꯛ ꯀꯔꯤ ꯀꯔꯥ ꯁꯤꯗ ꯐꯪꯗꯕ ꯂꯩꯇꯦ꯫ ꯁꯤꯗꯩꯗ ꯍꯦꯛꯇ ꯀꯩꯅꯣꯗꯒꯤ ꯐꯪꯕꯕꯨ ꯁꯤꯗꯩ ꯄꯨꯔꯥ ꯃꯌꯥꯡ ꯃꯆꯥꯕꯨ ꯐꯖꯅ ꯃꯔꯥꯡ ꯀꯥꯏ ꯐꯪꯉꯤ ꯀꯩꯅꯣ꯫ ꯃꯌꯥꯡ ꯃꯆꯥ ꯐꯖꯅ ꯃꯔꯥꯡ ꯀꯥꯏ ꯁꯤꯗꯩꯗ꯫ ꯇꯣ ꯑꯩ ꯎꯠꯂꯛꯏꯁꯤꯡꯁꯦ ꯃꯌꯥꯡ ꯉꯥꯛꯇꯅꯦ꯫ ꯁꯤꯗꯤ ꯅꯠꯇꯦ, ꯁꯤ ꯆꯠꯂꯤꯁꯤꯅ, ꯁꯤꯅ ꯃꯩꯇꯩꯅꯦ꯫ ꯐꯨꯔꯤꯠ ꯐꯖ ꯐꯖꯕ ꯂꯩꯔꯦꯍꯦ꯫ ꯑꯩ ꯄꯥꯝꯖꯕ ꯑꯃ ꯂꯩꯔꯦ꯫ ꯀꯔꯝꯕꯅꯣ ꯈꯪꯕ꯭ꯔꯥ? ꯂꯩꯔꯣꯏꯌꯦ꯫ ꯀꯔꯝꯕꯅꯣ? ꯁꯤꯗꯅ ꯄꯣꯂꯥꯡ ꯃꯌꯥꯝ ꯄꯥꯜꯂꯦ, ꯃꯊꯪ, ꯃꯊꯪ, ꯃꯊꯪ꯫ ꯁꯤꯂꯥ ꯌꯦꯡꯉꯨꯅꯨ, ꯑꯗ ꯌꯥꯎꯔꯤꯕ ꯄꯣꯠꯇꯣ ꯖꯨꯒꯣꯠ ꯆꯥꯕ ꯑꯝꯇ ꯅꯠꯇꯦ, ꯏꯌꯥꯡ ꯏꯌꯥꯡ ꯉꯥꯡꯕ ꯉꯥꯛꯇꯅꯤ꯫ ꯑꯗꯨꯁꯨ ꯃꯆꯨ ꯀꯣꯛꯈꯤꯅꯤ, ꯀꯩꯝ ꯇꯧꯔꯨꯅꯨ, ꯀꯩꯝ ꯈꯜꯂꯨꯅꯨ꯫ ꯀꯣꯛꯑꯣꯏꯍꯦ꯫ ꯅꯪ ꯉꯁꯥꯏ ꯌꯥꯝ ꯂꯩꯈ꯭ꯔꯗꯥꯏꯅꯦ ꯃꯆꯥ ꯃꯌꯥꯝꯗꯣ? ꯑꯩꯅ ꯍꯥꯏꯗ꯭ꯔꯣ, ꯁꯤ ꯃꯆꯥ ꯎ ꯌꯥꯗꯕꯅꯤꯅ꯫ ꯃꯌꯥꯝ ꯑꯗꯨꯝ ꯊꯥꯖꯔꯝꯃꯅꯤ, ꯃꯥ ꯂꯥꯏꯅꯥ ꯑꯃ ꯂꯩꯕꯅꯦ, ꯇꯣꯉꯥꯟꯕ ꯑꯃ꯫ भैया, ये 250 ꯀꯩꯅꯣ? 250꯫ ꯁꯤ ꯑꯃ ꯂꯧꯔꯣ꯫ ꯂꯨꯄꯥ 250ꯅꯦ꯫ ꯂꯩꯁꯤ ꯁꯤ ꯑꯣꯏꯅ ꯂꯧꯁꯦ꯫ ꯍꯜꯂꯁꯤ, ꯌꯥꯝ ꯁꯥꯡꯉꯦ ꯁꯤꯂꯥ꯫ ꯑꯁꯣꯝ ꯅꯥꯀꯟꯗ ꯑꯃꯨꯛ ꯍꯜꯂꯁꯤ, ꯑꯁꯣꯝ ꯅꯥꯀꯟꯗꯒꯤ꯫ ꯑꯗꯨꯗ ꯐꯥꯎꯗꯣꯛꯑꯁꯤꯔꯥ? ꯋꯥꯎ꯫ ꯁꯤꯒꯤ ꯔꯦꯛꯁꯦ ꯁ꯭ꯋꯥꯏꯗ ꯀꯌꯥ ꯄꯤꯒꯦ ꯍꯪꯉꯨꯅꯦ꯫ ꯀꯔꯝꯕ ꯔꯦꯛꯅꯣ? ꯁꯤꯗꯅ ꯀꯔꯇꯦꯟꯁ ꯌꯥꯎꯔꯦ, ꯄꯔꯗꯥ ꯃꯌꯥꯝ ꯌꯥꯎꯔꯦ꯫ ꯑꯩꯈꯣꯏꯁꯦ ꯂꯝꯕꯤꯁꯦ ꯁꯥꯡꯃꯟꯈ꯭ꯔꯦꯅꯀꯣ꯫ ꯑꯩꯈꯣꯏ ꯑꯁꯣꯝ ꯅꯥꯀꯟ ꯆꯠꯂꯝꯕꯅꯦꯕ, ꯌꯥꯝ ꯁꯥꯡꯉꯤ, ꯃꯣꯏꯁꯦ ꯂꯣꯏꯕ ꯅꯥꯏꯗꯦꯅ ꯁꯣꯝ ꯅꯥꯀꯟꯗ ꯑꯃꯨꯛ ꯍꯜꯂꯛꯑꯦ꯫ ꯑꯗꯣ ꯅꯠꯇ꯭ꯔꯒꯗꯤ ꯃꯥꯁꯦ ꯆꯠꯂꯤꯉꯩ ꯂꯣꯏꯅꯔꯦ꯫ ꯁꯤꯗꯁꯨ ꯌꯦꯟ ꯌꯣꯟꯐꯝ ꯃꯅꯨꯡꯗ ꯃꯌꯥꯝ ꯂꯩꯔꯦ꯫ ꯊꯣꯏꯊꯣꯏꯅ ꯈꯨꯅꯤꯡ ꯋꯥꯡꯕꯤꯗ ꯍꯥꯏ ꯂꯩ꯫ ꯑꯗꯣ ꯁꯤꯗ ꯈꯨꯅꯤꯡ ꯋꯥꯡꯕꯤ ꯌꯥꯝ ꯌꯥꯎꯔꯦ꯫ ꯂꯩꯌꯣꯌꯦ꯫ ꯑꯩꯈꯣꯏ ꯑꯍꯟ ꯆꯥꯎ ꯍꯦꯟꯗꯕ ꯑꯉꯥꯡ, ꯑꯉꯥꯡꯒꯤꯗꯤ ꯈꯨꯅꯤꯡ ꯋꯥꯡꯕꯤ ꯊꯣꯛꯇꯕꯅꯤꯅ ꯑꯍꯟ ꯆꯥꯎ ꯍꯦꯟꯗꯕ꯫ ये तो बच्चों के लिए नहीं है ना? हाँ, मम्मा तो नहीं चाहिए। ꯁꯤꯗꯤ ꯑꯍꯟꯒꯤ ꯉꯥꯛꯇꯅꯦ ꯊꯣꯏꯊꯣꯏ꯫ ꯈꯨꯅꯤꯡ ꯋꯥꯡꯕꯤ ꯎ ꯌꯥꯗꯦ꯫ ꯍꯧꯖꯤꯛ ꯃꯅꯥ ꯃꯁꯤꯡ ꯌꯣꯟꯕ ꯑꯃꯨꯛ ꯍꯧꯔꯛꯑꯦ꯫ ꯐꯤꯔꯣꯟ ꯌꯣꯟꯕꯁꯤꯡ ꯑꯩꯈꯣꯏ ꯍꯧꯖꯤꯛ ꯂꯣꯏꯁꯤꯜꯂꯛꯑꯦ꯫ ꯃꯅꯤꯡꯗꯕꯨꯗꯤ ꯃꯌꯥꯝ ꯂꯩꯍꯧꯔꯤ꯫ ꯀꯦꯖꯤꯗ ꯂꯨꯄꯥ 30ꯅꯦ꯫ ꯂꯧꯔꯣ, ꯐꯖꯩ꯫ चलो भाई, चलो, 20 रुपए किलो, 20 रुपए किलो। ꯀꯔꯦꯂꯥꯁꯦ ꯂꯨꯄꯥ 30ꯅꯤ꯫ ꯌꯥꯝ ꯐꯖꯩ, ꯑꯦꯛꯗꯝ ꯐ꯭ꯔꯦꯁ꯫ ꯌꯥꯝ ꯐ꯭ꯔꯦꯁ ꯑꯣꯏ꯫ ꯁꯤꯗꯩꯗ ꯏꯟꯖꯥꯡꯁꯦ ꯐ꯭ꯔꯦꯁꯁꯨ ꯌꯥꯝ ꯑꯣꯏꯌꯦꯕ, ꯍꯣꯡ ꯍꯣꯡꯅꯁꯨ ꯌꯣꯟꯕ꯫ ꯄꯣꯠ ꯆꯩ ꯀꯩꯅꯣ ꯉꯥꯛ, ꯑꯩꯈꯣꯏꯒꯤ ꯐꯤꯔꯣꯟ ꯀꯔꯤ ꯀꯔꯥ ꯈꯛꯇꯒꯤ ꯃꯥꯔꯀꯦꯠ ꯅꯠꯇꯦ ꯁꯤꯒꯤꯁꯦ꯫ ꯌꯥꯝ ꯊꯤꯅ ꯐꯕ ꯃꯅꯥ ꯃꯁꯤꯡꯒꯤꯁꯨ ꯀꯩꯁꯨ ꯂꯣꯏ ꯌꯥꯎꯕ ꯏꯟꯇꯔꯅꯦꯁꯅꯦꯜ ꯃꯥꯔꯀꯦꯠꯅꯤ꯫ ꯁꯤ ꯃꯅꯨꯡ ꯃꯅꯨꯡꯗꯅ ꯉꯥ, ꯌꯦꯟ, ꯃꯇꯥꯏꯁꯤꯗꯅ ꯃꯅꯥ ꯃꯁꯤꯡ, ꯃꯄꯥꯟꯂꯣꯝꯒꯤ ꯁꯔꯨꯛꯁꯤꯗꯅ꯫ ꯑꯗꯨ ꯁꯤꯗ ꯌꯦꯟ ꯌꯣꯜꯂꯗꯤ ꯁꯤꯅ ꯃꯁꯥ ꯌꯥꯝ ꯅꯥꯜꯂꯦ, ꯌꯥꯝ ꯊꯤ ꯅꯥꯜꯂꯦ ꯃꯁꯥ꯫ ꯀꯣꯇꯂꯥꯒꯤꯗꯨꯗꯤ ꯍꯌꯤꯡꯉꯣ ꯀꯔꯤꯌꯣ ꯒ꯭ꯌꯥꯟ ꯑꯃ ꯇꯥꯗꯦ, ꯁꯤꯗꯗꯤ ꯃꯁꯥ ꯊꯤ ꯅꯥꯜꯂꯦ꯫ ꯑꯩꯈꯣꯏ ꯍꯧꯖꯤꯛ ꯃꯥꯔꯀꯦꯠ ꯆꯠꯂꯨꯕꯗꯣ ꯀꯔꯤ ꯀꯔꯤ ꯂꯩꯔꯛꯀꯦꯗꯣ ꯑꯩꯈꯣꯏ ꯎꯠꯂꯛꯑꯒꯦ꯫ ꯁꯤꯅ ꯊꯣꯏꯊꯣꯏꯒꯤ ꯇꯦꯕꯜ, ꯃꯥꯏ ꯇꯦꯕꯜꯁꯦ ꯍꯥꯟꯅ ꯑꯝꯇ ꯈꯤꯜꯂ ꯊꯝꯕꯤꯔꯣꯁꯦ, ꯁꯤꯗ ꯄꯣꯠꯇꯨ ꯎꯠꯅꯅꯕ꯫ ꯃꯥꯅ ꯌꯥꯝ ꯄꯥꯝꯖꯕꯗꯨ ꯑꯣꯏꯈ꯭ꯔꯦ, ꯍꯔꯥꯎꯕꯗ꯫ ꯁꯤꯗꯩꯗ ꯀꯩꯅꯣ ꯄ꯭ꯔꯤꯟꯁꯦꯁ ꯃꯌꯥꯝꯒ ꯌꯥꯎꯔꯤꯌꯦ꯫ ꯁꯤꯗꯅꯦ ꯃꯥ ꯌꯥꯝ ꯍꯔꯥꯎꯔꯤꯁꯦ, ꯄ꯭ꯔꯤꯟꯁꯦ꯫ ꯁꯦꯕꯣꯠ ꯀꯦꯖꯤ ꯑꯃ ꯂꯩꯔꯛꯑꯦ꯫ ꯂꯨꯄꯥ 40ꯗ꯫ ꯁꯤ ꯂꯨꯄꯥ 100ꯒꯤ꯫ ꯀꯩꯅꯣꯗ ꯀꯦꯖꯤꯗ 80, ꯑꯗꯨ 100ꯒꯤ꯫ ꯑꯈꯥꯕꯤꯁꯦ ꯁꯤꯁꯦ 40꯫ ꯌꯥꯝꯁꯨ ꯐ꯭ꯔꯦꯁ ꯑꯣꯏꯌꯦ ꯄꯣꯠꯁꯦ, ꯅꯠꯇ꯭ꯔꯥ? ꯑꯇꯩ ꯂꯩꯔꯛꯇ꯭ꯔꯦꯗ ꯀꯩꯁꯨ ꯌꯥꯝ꯫ ꯏꯟꯖꯥꯡ ꯅꯥꯄꯤꯗ ꯑꯁꯤ꯫ ꯅꯪ ꯍꯋꯥꯏ ꯑꯃꯗꯤ ꯂꯩꯈꯤꯗꯥꯏꯅꯦ, ꯕꯤꯟꯁ ꯑꯃ? ꯌꯥꯎꯋꯦ, ꯁꯤꯗ ꯌꯥꯎꯋꯦ꯫ ꯁꯤꯒꯤ ꯍꯦꯡꯒꯔꯁꯤꯅꯅꯦ, 12ꯗ 160꯫ 160꯫ ꯁꯤꯁꯨ ꯀꯦꯖꯤ ꯃꯈꯥꯏ ꯑꯃ ꯂꯧꯔꯦ, ꯂꯨꯄꯥ 20꯫ ꯂꯨꯄꯥ 40ꯅꯦ ꯀꯦꯖꯤꯗ ꯍꯋꯥꯏ ꯑꯁꯥꯡꯕꯤꯁꯦ꯫ ꯑꯗꯣ ꯀꯩꯅꯣ ꯇꯧꯔꯦ, ꯀꯦꯖꯤ ꯃꯈꯥꯏ ꯑꯃ꯫ ꯄꯨꯔꯥ ꯍꯧꯖꯤꯛꯇ ꯍꯦꯛꯂꯛꯄꯗꯧꯅ ꯇꯧꯋꯦ꯫ ꯁꯤꯅ ꯆꯥꯛꯈꯨꯝꯒꯤ ꯂꯨꯄꯥ 10, 50꯫ 50, ꯃꯉꯥ ꯂꯩꯔꯦ꯫ ꯃꯥꯒꯤ ꯀꯔꯤ ꯍꯥꯏꯕ ꯁꯤꯁꯦ, ꯈꯨꯠ ꯇꯩꯊꯣꯛꯅꯕꯗꯣ, ꯆꯥꯛꯁꯪꯗ ꯐꯠꯇ ꯀꯩꯅꯣ ꯇꯧꯅꯅꯕ, ꯀꯣꯟ ꯂꯤꯛ ꯇꯩꯊꯣꯛꯅꯅꯕ꯫ ꯉꯥꯏꯈꯣꯅꯦ, ꯃꯃꯥ ꯄꯤꯔꯛꯀꯦ꯫ ꯃꯆꯥ ꯃꯆꯥ ꯌꯥꯎꯕ ꯅꯪ ꯂꯥꯏꯒꯤꯅꯦ ꯂꯩꯕꯗꯨ ꯑꯣꯏꯔꯝꯒꯅꯤ, ꯃꯥ ꯄꯥꯏꯅꯤꯡꯉꯤ꯫ ꯁꯤ ꯂꯨꯄꯥ 10, 10 ꯑꯣꯏꯔꯝꯒꯅꯤꯌꯦ꯫ ꯑꯗꯨ ꯀꯩꯗꯧꯅꯕꯅꯣ ꯑꯗꯨꯕꯣ? ꯁꯤꯁꯤꯅ ꯏꯃꯣꯏꯅꯨꯒꯤ ꯏꯁꯤꯡ ꯀꯠꯅꯕ꯫ ꯑꯗꯩ ꯁꯤꯁꯤꯅ ꯍꯌꯦꯡ ꯆꯩꯔꯥꯎꯕꯒꯤ ꯏꯁꯤꯡ ꯍꯥꯞꯅꯕ꯫ ꯂꯥꯏꯒꯤ ꯊꯥꯗꯣꯛꯄꯒꯤ꯫ ꯑꯗꯩ ꯙꯨꯞ ꯌꯨꯡꯅꯕ ꯑꯅꯤ ꯑꯃ ꯂꯩꯔꯛꯑꯦ, ꯂꯨꯄꯥ 10, 10꯫ ꯑꯗꯒꯤ ꯁꯤ ꯀꯣꯟꯁꯦ ꯀꯩꯁꯨ ꯌꯥꯝ ꯐꯕꯗꯤ ꯅꯠꯇꯦꯕꯀꯣ, ꯑꯗꯨꯁꯨ ꯑꯩꯈꯣꯏ ꯑꯗꯨꯝ ꯁꯤꯖꯤꯟꯅꯅꯤꯡꯉꯥꯏ ꯃꯔꯛ ꯃꯔꯛꯇ꯫ ꯑꯩꯅ ꯁꯤ ꯃꯍꯨꯠ ꯃꯍꯨꯠꯁꯦ ꯄꯥꯝꯕ ꯀꯨꯏꯔꯕ꯫ ꯍꯋꯥꯏꯖꯥꯔ ꯂꯣꯟꯕꯗꯁꯨ ꯀꯥꯟꯅꯔꯤꯅꯤ ꯁꯤꯗꯤ꯫ ꯑꯗꯨ ꯂꯩꯔꯝꯅ ꯍꯋꯥꯏꯖꯥꯔ ꯂꯣꯟ ꯌꯥꯔꯦ꯫ ꯍꯋꯥꯏꯖꯥꯔ ꯂꯣꯟꯗꯧꯔꯕꯅꯤ꯫ ꯑꯗꯨꯗ ꯍꯥꯞꯆꯤꯜꯂꯝꯃꯣ꯫ ꯑꯗꯨꯗꯨꯒ ꯁꯤ ꯑꯁꯤꯅ ꯂꯨꯄꯥ 30, 30꯫ ꯑꯩ ꯆꯦꯡ ꯈꯔ ꯈꯔ ꯀꯠꯂꯦꯕꯀꯣ, ꯁꯨꯔꯖꯗꯦꯕꯒꯤꯗꯤ ꯂꯩ, ꯂꯛꯁꯃꯤꯒꯤꯒ ꯏꯃꯣꯏꯅꯨꯒꯤꯒ ꯀꯠꯄꯗꯣ꯫ ꯁꯤꯗꯩꯗ ꯍꯥꯞꯄꯦꯕ꯫ ꯁꯤꯅ ꯄꯣꯠꯁꯦ ꯈꯔ ꯊꯥ ꯊꯥ ꯂꯥꯎꯋꯦ꯫ ꯑꯗꯨꯅ ꯇꯥꯡꯉꯤꯗꯣ꯫ ꯄꯤꯛꯇ꯭ꯔꯨ ꯄꯤꯛꯈ꯭ꯔꯕ ꯄꯣꯠꯇꯣ ꯑꯗ ꯀꯩꯅꯣ ꯄꯤ, ꯂꯨꯄꯥ 30 ꯄꯤꯗꯣ ꯄꯤꯛꯇ꯭ꯔꯨ ꯄꯤꯛꯑꯦꯕ꯫ ꯈꯣꯡꯒ꯭ꯔꯥꯎ ꯃꯆꯥ ꯃꯉꯥ ꯑꯃ ꯂꯩꯔꯛꯑꯦ꯫ ꯃꯔꯤ ꯑꯣꯏꯔ ꯃꯥꯜꯂꯦ꯫ ꯃꯔꯤ, ꯆꯥꯝꯃꯩ ꯃꯔꯤ, ꯁꯝꯃꯔꯗ ꯂꯤꯠꯅꯕ꯫ ꯃꯔꯤ꯫ ꯑꯩꯈꯣꯏ ꯁꯝꯃꯔꯗ ꯍꯧꯖꯤꯛ ꯍꯧꯖꯤꯛ ꯁꯨꯝ ꯌꯨꯝꯗ ꯂꯩꯕ ꯈꯣꯠꯄꯗ ꯁꯦꯠꯅꯅꯕ꯫ ꯈꯥꯎꯁꯦ ꯑꯩꯅ ꯃꯆꯥ ꯑꯝꯇ ꯗꯦꯁꯤ ꯁ꯭ꯀꯨꯜ ꯆꯠꯄꯗ ꯁꯥꯇꯤꯟ ꯍꯥꯞꯅꯤꯡꯉꯛꯄ ꯈꯪꯗꯦ꯫ ꯑꯁꯤꯅ ꯁꯣ ꯍꯥꯞꯅꯤꯡꯉꯛꯄ ꯈꯪꯗꯦ꯫ ꯂꯨꯄꯥ 80, 80 ꯔꯨꯄꯤꯁ꯫ ꯁꯤꯅ ꯂꯨꯄꯥ 100꯫ ꯑꯗꯨꯒ ꯈꯥꯎ ꯑꯆꯧꯕꯁꯤꯅ ꯂꯨꯄꯥ 100ꯗ ꯂꯧꯔꯦ꯫ ꯆꯦꯡ ꯌꯦꯡꯉꯣ ꯀꯀꯥ, ꯁꯤꯗꯁꯨ ꯃꯆꯥ ꯑꯃꯁꯨ ꯌꯥꯎꯔꯤ꯫ ꯄꯩꯁꯥ ꯍꯥꯞꯅꯕ ꯑꯣꯏꯔ ꯃꯥꯜꯂꯦ꯫ ꯑꯗꯨꯅꯦ꯫ ꯁꯤꯅ ꯂꯣꯏꯔꯕ? ꯁꯤ ꯈꯛꯇꯪ ꯑꯣꯏꯔꯝꯃꯅꯤ꯫ ꯅꯪꯒꯤꯗꯤ ꯄꯣꯠ ꯑꯝꯇ ꯌꯥꯎꯗ꯭ꯔꯣ ꯉꯁꯤ? ꯄꯣꯠ ꯑꯝꯇ ꯂꯩꯔꯛꯇꯦꯗ꯫ ꯊꯣꯏꯊꯣꯏ ꯉꯥꯛꯇꯔ ꯂꯩꯔꯛꯏꯁꯦ? ꯊꯣꯏꯊꯣꯏꯒꯤ ꯐꯨꯔꯤꯠ ꯑꯅꯤ ꯑꯃꯁꯨ ꯋꯥꯠꯂꯤ꯫ ꯁꯤꯁꯤꯅ ꯑꯩꯅ ꯃꯥꯒꯤ ꯆꯥꯅꯤꯕꯁꯦ꯫ ꯃꯀꯛ ꯂꯨꯄꯥ 150ꯅꯦ꯫ ꯑꯃ ꯐꯨꯔꯤꯠ ꯑꯇꯣꯞꯄ ꯑꯃꯁꯨ ꯌꯥꯎꯈꯤꯗꯥꯏꯅꯦ? ꯑꯉꯧꯕ ꯑꯃꯁꯨ꯫ ꯑꯩꯅ ꯏꯆꯥꯒꯤ ꯀꯨꯆꯨꯁꯦ ꯈꯔ ꯂꯪꯍꯟꯒꯦꯅ꯫ ꯁꯤꯁꯤꯅ ꯃꯥꯒꯤ ꯍꯧꯖꯤꯛ ꯂꯤꯠꯅꯕ꯫ ꯍꯥꯏꯗꯤ ꯀꯣꯇꯟ ꯑꯣꯏꯕꯅꯤꯅꯅꯦ꯫ ꯃꯥꯗꯤ ꯌꯥꯝ ꯁꯥꯏ, ꯍꯨꯃꯥꯡ ꯂꯥꯏꯁꯨ ꯌꯥꯝ ꯇꯧꯋꯦꯕ꯫ ꯑꯗꯨꯅ ꯌꯨꯝꯗ ꯑꯁꯨꯃꯥꯏꯅ ꯐꯤ ꯑꯆꯝꯕ ꯀꯣꯇꯟꯁꯦ ꯃꯥꯒꯤꯗꯤ ꯌꯥꯝꯅ ꯐꯕ ꯍꯥꯏꯇꯥꯔꯦ꯫ ꯌꯥꯎꯍꯧꯋꯦꯕꯀꯣ, ꯑꯗꯨ ꯈꯔ ꯄꯤꯛꯄ꯫ ꯁꯤꯂꯥꯅꯗꯤ ꯌꯥꯝ ꯄꯥꯝꯕ꯫ ꯑꯥꯔꯝꯂꯦꯁꯅꯦ, ꯁ꯭ꯂꯤꯞꯂꯦꯁ ꯍꯥꯏꯇꯥꯔꯦ꯫ ꯁꯤꯁꯤꯅꯦ ꯉꯁꯤꯒꯤ ꯑꯩꯈꯣꯏꯒꯤ ꯏꯟꯇꯔꯅꯦꯁꯅꯦꯜ ꯃꯥꯔꯀꯦꯠꯇꯒꯤ ꯂꯩꯔꯛꯄ ꯃꯌꯥꯝ꯫ ꯉꯁꯤꯒꯤ ꯑꯣꯏꯅꯗꯤ ꯃꯇꯥꯡꯁꯤꯗ ꯚꯤꯗꯤꯑꯣ ꯂꯣꯏꯁꯤꯜꯂꯒꯦ, ꯅꯠꯇ꯭ꯔꯗꯤ ꯚꯤꯗꯤꯑꯣꯁꯦ ꯌꯥꯝ ꯁꯥꯡꯈ꯭ꯔꯅꯤ꯫ ꯃꯊꯪꯒꯤ ꯚꯤꯗꯤꯑꯣꯗ ꯃꯌꯥꯝ ꯑꯃꯨꯛ ꯎꯅꯔꯁꯦ꯫ ꯕꯥꯏ꯫